I got no rules, I count 'em. कार्ड अमखक फेस अप लेरमेको कार्ड अम फेस अप लेरमे ताकपदी मैम हजिक सेलेक्ट तौबीखिबा कार्ड तो मंगा सी 5 निनको मंगा सुबदा लेरमनी हाइरेको सी कार्ड सिन अइनदी हाइबे नते मैम कार्ड सिना हाइबनी अदो मैम यंगमिनारजे को मंगा सुबदा लेले थे हाबदी यंगमिनारजी सीधा एका लेरे दुआ लेरे तिरी लेरे सारी लेरे सी मंगा सुबा कार्ड से मैम सीजरे यंबियो मैम खनबिगिबदो मथक्सिदा अखोना पाइदुरु मथक्सिदा सिगी पिंकी फिंगरजिना पिंकी ब्रेक अम सेंबिगनी सुमाइना कार्ड अहुमगी मरक्ता कसमाना कार्ड अहुम मथक्ता थमगा सिदा पिंकी ब्रेक अम सेंबिरनी दुगा सिगी कार्ड से एकरामरी जी सिदाना लोंगा हाचंबिरनी दुगा मखागी चेजिंग पुन्ना पाइखिरनी मखागी चे अहुमगी कार्ड अहुमगी पुन्ना पाइखिरनी दुगा सिगा अमुमका मथक्सिदा सेंबिरनी 1
ꯁꯤꯒꯤ ꯃꯔꯤ ꯁꯨꯕꯁꯦ ꯃꯈꯥ ꯊꯥꯗꯔꯒꯅꯤ ꯀꯩꯅꯣ ꯉꯥꯛꯇꯪ ꯉꯁꯥꯏꯒꯤ ꯀꯥꯔꯠ ꯑꯍꯨꯝꯗꯣ ꯄꯨꯗꯅꯕꯒꯤ ꯑꯗꯨ ꯁꯤꯗꯩꯗ ꯁꯨꯃꯥꯏꯅ ꯌꯣꯟꯊꯣꯛꯑꯦ ꯁꯤ ꯉꯁꯥꯏꯒꯤ ꯆꯦꯛ ꯑꯍꯨꯝ ꯀꯥꯔꯠ ꯑꯍꯨꯝꯗꯨꯅꯦꯕ ꯁꯤ ꯉꯁꯥꯏꯒꯤ ꯑꯗꯨꯒ ꯁꯤꯒꯤ ꯀꯥꯔꯠ ꯑꯍꯨꯝꯗꯨꯅ ꯑꯦꯀꯥ ꯉꯥꯛꯇ ꯉꯥꯏꯔꯦ ꯑꯇꯩꯒꯤꯗꯤ ꯑꯇꯣꯞꯄ ꯆꯦꯛ ꯉꯥꯛꯇ ꯉꯥꯏꯔꯦ ꯁꯤ ꯑꯇꯣꯞꯄ ꯆꯦꯛ ꯉꯥꯛꯇꯅꯤ ꯁꯤꯁꯨ ꯑꯇꯣꯞꯄꯅꯤ ꯁꯤꯁꯨ ꯑꯇꯣꯞꯄꯅꯤ ꯑꯗꯒꯤ ꯑꯦꯀꯥꯗꯗꯤ ꯁꯤ ꯂꯣꯏ ꯂꯩꯔꯦ ꯁꯤꯅꯤ ꯃꯌꯥꯝ ꯑꯍꯥꯟꯕꯒꯤ ꯁꯦꯀ꯭ꯔꯦꯠ ꯇ꯭ꯔꯤꯛ ꯃꯌꯥꯝ ꯑꯅꯤꯁꯨꯕ ꯃꯦꯖꯤꯛ ꯇ꯭ꯔꯤꯛꯇꯨꯒꯤ ꯁꯦꯀ꯭ꯔꯦꯠ ꯇ꯭ꯔꯤꯛꯇꯨꯒꯤ ꯁꯤꯒꯤ ꯆꯩꯊꯦꯛ 5ꯁꯦ ꯁꯤꯅ ꯀꯥꯔꯠꯁꯤꯡꯁꯤꯒꯤ ꯃꯈꯥꯗ ꯐꯦꯁ ꯑꯞ ꯇꯧꯔ ꯊꯝꯕꯤꯔꯅꯤ ꯑꯇꯩꯁꯤꯅ ꯐꯦꯁ ꯇꯧꯔꯅꯤ ꯃꯥꯅ ꯐꯦꯁ ꯑꯞꯇ ꯑꯗꯨꯒ ꯁꯤꯒꯤ ꯆꯩꯊꯦꯛ ꯑꯦꯀꯥ ꯑꯗꯨꯒ 3 ꯆꯥꯔꯤ ꯁꯦꯝꯗꯣꯛ ꯊꯝꯕꯤꯔꯅꯤ ꯑꯗꯨꯒ 3 ꯆꯥꯔꯤ ꯁꯨꯃꯥꯏꯅ ꯑꯦꯀꯥ ꯑꯗꯨꯒ 3 ꯆꯥꯔꯤ ꯁꯦꯔꯦꯜ ꯁꯦꯝꯃ ꯊꯝꯕꯤꯔꯅꯤ ꯑꯗꯨꯒ ꯁꯤꯒꯤ ꯉꯁꯥꯏ ꯆꯩꯊꯦꯛ 5ꯁꯤꯒꯤ ꯃꯈꯥꯗ ꯐꯦꯁ ꯗꯥꯎꯟ ꯇꯧꯔ ꯊꯝꯕꯤꯔꯅꯤ ꯁꯨꯃꯥꯏꯅ ꯊꯝꯕꯤꯔꯅꯤ ꯑꯗꯨꯒ ꯁꯨꯝ ꯁꯐꯜ ꯇꯧꯕꯤꯕ ꯌꯥꯏ ꯁꯐꯜ ꯇꯧꯕ ꯃꯇꯝꯗ ꯃꯈꯥꯒꯤꯗꯣ ꯀꯥꯏꯗꯅꯕ ꯇꯧꯕꯤꯒꯅꯤ ꯃꯈꯥꯒꯤꯗꯣ ꯀꯥꯏꯍꯟꯕ ꯌꯥꯗꯦ ꯁꯨꯃꯥꯏꯅ ꯃꯊꯛꯇ ꯇꯧꯕꯤꯔꯅꯤ ꯑꯗꯨꯒ ꯑꯩꯈꯣꯏꯅ ꯃꯥꯟꯗꯅ ꯁꯐꯜ ꯇꯧꯕꯤꯔꯅꯤ ꯑꯗꯨꯒ ꯁꯤꯗꯒꯤ ꯑꯩꯈꯣꯏꯅ ꯀꯥꯔꯠ ꯑꯃ ꯁꯦꯂꯦꯛ ꯇꯧꯍꯜꯂꯅꯤ ꯑꯣꯔꯦꯟꯖꯇ ꯀꯥꯔꯠ ꯑꯃ ꯁꯦꯂꯦꯛ ꯇꯧꯔꯒ ꯃꯊꯛꯇ ꯍꯥꯞꯄꯤꯔꯅꯤ ꯀꯥꯔꯠꯇꯨ ꯑꯩꯈꯣꯏꯅ ꯇꯪꯈꯥꯏ ꯈꯥꯏꯕꯤꯔꯅꯤ ꯇꯪꯈꯥꯏ ꯈꯥꯏꯔꯅꯤ ꯑꯗꯨꯒ ꯉꯁꯥꯏꯒꯤ ꯀꯥꯔꯠꯁꯤꯡꯗꯨ ꯃꯊꯛꯇ ꯂꯣꯟꯒꯅꯤ ꯉꯁꯥꯏꯒꯤ ꯁꯦꯝꯖꯈꯤꯕ ꯀꯥꯔꯠ ꯁꯦꯔꯦꯜ ꯃꯊꯛꯇ ꯂꯣꯟꯒꯅꯤ ꯀꯥꯔꯠ ꯃꯉꯥꯗ ꯇꯣꯠꯄꯤꯔꯅꯤ ꯀꯩꯁꯨ ꯀꯥꯏꯗꯦ ꯁꯤ ꯇꯣꯠꯄ ꯀꯥꯟꯗ ꯍꯥꯏꯐꯦꯠ ꯆꯥꯎꯔꯥꯛꯄ ꯑꯃ ꯌꯦꯡꯕꯤꯔ ꯂꯣꯏꯔꯦ ꯁꯦꯔꯦꯜ ꯀꯥꯏꯕ꯭ꯔꯥ ꯀꯥꯏꯗꯕ꯭ꯔꯥ ꯍꯥꯏꯕꯗꯣ ꯁꯨꯃꯥꯏꯅ ꯀꯥꯔꯠꯁꯦ ꯁꯨꯃꯥꯏꯅ ꯁꯦꯝꯗꯣꯛꯄ ꯃꯇꯝꯗ ꯍꯧꯖꯤꯛꯀꯤ ꯆꯩꯊꯦꯛ 5ꯇꯨ ꯃꯊꯛꯇ ꯑꯣꯟꯈꯠꯂ ꯂꯩꯔꯝꯒꯅꯤ ꯀꯩꯅꯣꯅꯤ ꯉꯁꯥꯏ ꯑꯣꯟꯈꯠꯂ ꯍꯥꯞꯈꯤꯕꯅꯤꯅ ꯑꯗꯣ ꯁꯤꯁꯦ ꯑꯩꯈꯣꯏꯅ 5 ꯁꯨꯕꯗ ꯂꯩꯔꯦ ꯍꯥꯏꯕ ꯀꯗꯨꯋꯥ 3 ꯆꯥꯔꯤ ꯄꯟꯖꯥ ꯁꯤꯅꯤ ꯃꯌꯥꯝ ꯑꯩꯒꯤ ꯑꯅꯤꯁꯨꯕ ꯇ꯭ꯔꯤꯛ ꯂꯥꯏꯛ ꯇꯧꯕꯤꯌꯨ ꯁꯕꯁꯀ꯭ꯔꯥꯏꯕ ꯇꯧꯕꯤꯌꯨ ꯃꯌꯥꯝꯕꯨ ꯑꯃꯨꯛꯀ ꯍꯟꯅ ꯇꯔꯥꯝꯅ ꯂꯣꯏꯕꯐꯥꯎ ꯌꯦꯡꯕꯤꯕꯒꯤꯗꯃꯛꯇ ꯑꯗꯣꯝꯕꯨ ꯍꯥꯏꯅꯤꯡꯉꯥꯏ ꯂꯩꯇꯅ ꯊꯥꯒꯠꯆꯔꯤ ꯉꯁꯤꯒꯤꯗꯃꯛꯇꯗꯤ ꯃꯇꯦꯛꯁꯤꯅ ꯂꯣꯏꯖꯔꯒꯦ ꯃꯊꯪꯗ ꯑꯃꯨꯛ ꯃꯌꯥꯝ ꯅꯨꯡꯉꯥꯏꯕ ꯑꯇꯣꯞꯄ ꯃꯦꯖꯤꯛ ꯃꯌꯥꯝ ꯑꯩ ꯄꯨꯔꯒ ꯂꯥꯛꯄ ꯉꯝꯕ ꯑꯣꯏꯖꯒꯦ ꯃꯊꯪꯒꯤ ꯚꯤꯗꯤꯑꯣ ꯉꯥꯏꯃꯤꯟꯅꯔꯁꯤ ꯃꯊꯪꯒꯤ ꯚꯤꯗꯤꯑꯣꯗꯨꯐꯥꯎꯒꯤ ꯑꯣꯏꯅꯗꯤ ꯃꯌꯥꯝꯗꯒꯤ ꯌꯥꯅꯅꯕ ꯌꯥꯊꯪ ꯅꯤꯖꯔꯤ ꯀꯪꯂꯩꯄꯥꯛꯅ ꯌꯥꯏꯐꯔꯦ꯫